ꯄꯣꯔꯣꯝꯄꯥꯠꯇ ꯑꯩꯅ ꯖꯣꯏꯟ ꯇꯧꯔꯝꯃꯤꯁꯦ 2020꯫ ꯑꯩꯁꯦ ꯄꯣꯔꯣꯝꯄꯥꯠꯇ ꯑꯩꯅ ꯖꯣꯏꯟ ꯇꯧꯔꯝꯃꯤꯁꯦ 2020꯫ ꯑꯩꯈꯣꯏꯒꯤꯁꯦ ꯁꯤ ꯀꯌꯥꯗ ꯂꯩꯁꯤ? ꯁꯤ ꯈꯛꯇꯔꯥ? ꯕꯦꯟꯆ ꯑꯃꯅ ꯀꯥꯏ? ꯑꯩꯈꯣꯏꯒꯤ ꯏꯟꯗꯤꯌꯥ ꯄꯨꯝꯕꯒꯤ ꯑꯣꯏꯅ ꯇꯧꯕ ꯍꯟꯗꯛ ꯆꯍꯤꯒꯤ ꯑꯣꯏꯅꯗꯤ ꯑꯅꯤꯁꯨꯕ ꯂꯣꯛ ꯑꯗꯥꯂꯠꯅꯦ꯫ ꯑꯩꯈꯣꯏꯒꯤꯁꯤ ꯑꯍꯥꯟꯕ ꯇꯧꯈꯤꯕ, ꯏꯍꯥꯟ ꯍꯥꯟꯕ ꯂꯣꯛ ꯑꯗꯥꯂꯠ, ꯅꯦꯁꯅꯦꯜ ꯂꯣꯛ ꯑꯗꯥꯂꯠꯁꯤ ꯃꯥꯔꯆ ꯊꯥꯗ ꯑꯃ ꯇꯧꯈ꯭ꯔꯦ꯫ ꯑꯗꯨꯒ ꯍꯟꯗꯛꯀꯤ ꯉꯁꯤꯁꯤꯅ ꯑꯅꯤꯁꯨꯕ ꯅꯦꯁꯅꯦꯜ ꯂꯣꯛ ꯑꯗꯥꯂꯠꯅꯤ꯫ ꯆꯍꯤꯁꯤꯗ ꯃꯔꯤꯔꯛ ꯑꯗꯥꯂꯠ, ꯂꯣꯛ ꯑꯗꯥꯂꯠꯁꯤ ꯑꯩꯈꯣꯏ ꯃꯔꯤꯔꯛ ꯇꯧꯏ꯫ ꯑꯃꯅ 14 ꯁꯦꯞꯇꯦꯝꯕꯔ, ꯑꯍꯨꯝꯁꯨꯕꯗꯨꯅ, ꯃꯔꯤꯁꯨꯕꯅ 14 ꯗꯤꯁꯦꯝꯕꯔꯗ ꯑꯩꯈꯣꯏ ꯇꯧꯅꯤ꯫ ꯑꯩꯈꯣꯏꯒꯤ ꯅꯦꯁꯅꯦꯜ ꯂꯣꯛ ꯑꯗꯥꯂꯠ ꯍꯥꯏꯁꯦ ꯑꯩꯈꯣꯏꯒꯤ ꯀꯣꯔꯠꯇ ꯂꯩꯔꯤꯕ ꯀꯦꯁꯁꯤꯡ ꯅꯠꯇ꯭ꯔꯒ ꯆꯌꯦꯠꯅꯕꯗꯤ ꯂꯩꯔꯕ, ꯑꯗꯨꯒ ꯀꯦꯁ ꯑꯣꯏꯅꯗꯤ ꯐꯥꯏꯜ ꯇꯧꯗ꯭ꯔꯤꯕ ꯑꯗꯨꯒꯨꯝꯕ ꯆꯌꯦꯠꯅꯕ ꯗꯤꯁꯄ꯭ꯌꯨꯠ ꯃꯌꯥꯝ ꯑꯁꯤ ꯑꯩꯈꯣꯏꯒꯤ ꯍꯥꯏꯔꯤꯕ ꯂꯣꯛ ꯑꯗꯥꯂꯠꯁꯤꯗꯩꯁꯤꯗ ꯔꯤꯐꯔ ꯇꯧꯔꯛꯄ ꯌꯥꯏ꯫ ꯑꯗꯨꯒ ꯑꯩꯈꯣꯏꯒꯤ ꯃꯦꯝꯕꯔꯁꯤꯡ, ꯖꯖ, ꯑꯩꯈꯣꯏ ꯗꯤꯁꯇ꯭ꯔꯤꯛꯀꯤ ꯖꯖꯁꯤꯡ ꯑꯃꯁꯨꯡ ꯎꯀꯤꯜꯁꯤꯡ, ꯄꯥꯔꯇꯤꯁꯤꯡꯁꯤ ꯂꯥꯛꯑꯒ ꯑꯩꯈꯣꯏꯒꯤ ꯌꯦꯠꯅꯔꯤꯕ ꯈꯠꯅꯕ ꯆꯩꯅꯕꯁꯤꯡꯗꯣ ꯑꯩꯈꯣꯏꯒꯤ ꯌꯥꯅꯕ ꯑꯃ, ꯀꯝꯄ꯭ꯔꯣꯃꯥꯏꯁ ꯑꯃ ꯄꯨꯔꯛꯑꯀꯥꯟꯗ ꯂꯣꯏꯁꯤꯟꯅꯅꯕ ꯁꯤꯟꯕꯅꯤ꯫ ꯃꯁꯤ ꯌꯥꯝꯅ ꯐꯕ ꯃꯑꯣꯡ ꯑꯃꯅꯤ꯫ ꯄꯩꯁꯥ ꯇꯤꯡꯗꯅ, ꯎꯀꯤꯜ ꯇꯤꯡꯗꯅ ꯂꯣꯏꯁꯤꯟꯅꯕ ꯌꯥꯕ ꯆꯌꯦꯠꯅꯕꯗꯣ꯫ ꯑꯗꯨꯒ ꯀꯥꯟꯅꯕ ꯑꯃꯅ, ꯍꯥꯏꯔꯤꯕ ꯌꯥꯁꯤꯟꯅꯕꯁꯦ ꯑꯃꯨꯛ ꯍꯟꯅ ꯀꯣꯔꯠꯇ ꯑꯃꯨꯛ ꯑꯄꯤꯜ ꯇꯧꯕ, ꯔꯤꯚ꯭ꯌꯨ ꯇꯧꯕ ꯌꯥꯔꯣꯏ, ꯑꯔꯣꯏꯕꯅꯤ꯫ ꯄꯥꯔꯇꯤ ꯑꯅꯤꯗꯨꯒꯤ ꯑꯣꯏꯅꯗꯤ ꯃꯥꯒꯤ ꯈꯠꯅꯕ ꯆꯩꯅꯕꯗꯨ ꯌꯥꯅꯈꯤꯕ ꯀꯝꯄ꯭ꯔꯣꯃꯥꯏꯁ ꯑꯗꯨꯗꯨꯅ ꯑꯔꯣꯏꯕ ꯑꯣꯏꯗꯣꯏꯅꯤ꯫ ꯃꯁꯤ ꯑꯩꯈꯣꯏꯒꯤ ꯂꯣꯒꯤ ꯑꯣꯏꯕ ꯋꯥꯐꯝꯅꯤ꯫ ꯑꯗꯨꯅ ꯃꯃꯥꯡꯒꯤ ꯂꯣꯛ ꯑꯗꯥꯂꯠꯇ 233ꯒꯨꯝꯕ ꯀꯦꯁ ꯁꯦꯇꯜ ꯇꯧꯅꯈꯤ꯫ ꯉꯁꯤꯅ ꯑꯩꯈꯣꯏꯒꯤ ꯔꯤꯐꯔ ꯇꯧꯔꯛꯄꯁꯤ ꯃꯣꯔ ꯗꯦꯟ 2000 ꯀꯦꯁꯦꯁ ꯔꯤꯐꯔ ꯇꯧꯔꯛꯏ꯫ ꯑꯗꯨꯒ ꯑꯩꯈꯣꯏꯅ ꯃꯁꯤꯗ ꯍꯣꯔꯦꯟ ꯂꯣꯏꯔꯛꯄ ꯃꯇꯝꯗ ꯑꯩꯈꯣꯏꯅ ꯆꯞ ꯆꯥꯕ ꯀꯌꯥꯝ ꯌꯥꯝꯅ ꯑꯩꯈꯣꯏꯒꯤ ꯀꯦꯁꯁꯤꯡ, ꯗꯤꯁꯄ꯭ꯌꯨꯠ ꯃꯌꯥꯝꯗꯣ ꯂꯣꯏꯁꯤꯟꯕ ꯉꯝꯒꯗꯒꯦ ꯍꯥꯏꯕꯗꯣ ꯑꯩꯈꯣꯏ ꯆꯞ ꯆꯥꯗꯅ, ꯄꯩꯁꯥ ꯇꯤꯡꯗꯅ ꯍꯥꯏꯔꯤꯕ ꯑꯩꯈꯣꯏꯒꯤ ꯀꯣꯔꯠꯇ ꯀꯦꯁ ꯁꯣꯛꯅꯕ, ꯄꯩꯁꯥ ꯇꯤꯡꯕ ꯇꯧꯗꯅ, ꯑꯇꯣꯞꯄ ꯃꯑꯣꯡ ꯑꯃꯗ ꯌꯥꯁꯤꯟꯅꯕ, ꯃꯕꯥꯅꯤ ꯑꯃꯅ ꯈꯔ ꯍꯟꯗꯣꯛꯄ, ꯑꯃꯅ ꯈꯔ ꯍꯟꯗꯣꯛ ꯍꯟꯖꯤꯟ ꯇꯧꯅꯔꯒ, ꯀꯝꯄ꯭ꯔꯣꯃꯥꯏꯁ ꯇꯧꯅꯔꯀꯥꯟꯗ ꯑꯩꯈꯣꯏꯒꯤ ꯆꯌꯦꯠꯅꯕ ꯈꯣꯠꯅꯕ ꯃꯌꯥꯝꯗꯣ ꯂꯣꯏꯁꯤꯟꯅꯕ ꯈ꯭ꯋꯥꯏꯗꯒꯤ ꯐꯕ ꯎꯄꯥꯏꯅꯦꯅ ꯂꯧꯏ꯫ ꯑꯗꯨꯅ ꯑꯩꯈꯣꯏ ꯃꯤꯌꯥꯝ ꯈꯨꯗꯤꯡꯃꯛꯅ, ꯃꯔꯨꯑꯣꯏꯅ ꯆꯌꯦꯠꯅꯕ ꯂꯩꯔꯕ ꯅꯠꯇ꯭ꯔꯒ ꯀꯦꯁ ꯂꯩꯔꯕ ꯀꯥꯡꯕꯨꯁꯤꯡꯅ ꯌꯥꯝ ꯊꯨꯅ ꯂꯣꯏꯁꯤꯟꯕ, ꯃꯇꯝ ꯇꯤꯡꯗꯅ ꯂꯣꯏꯁꯤꯟꯕ ꯄꯥꯝꯃꯒꯗꯤ ꯃꯁꯤꯒꯤ ꯀꯩꯅꯣꯁꯤ, ꯃꯇꯦꯡ ꯑꯁꯤ ꯂꯧꯕꯤꯌꯨ ꯂꯣꯛ ꯑꯗꯥꯂꯠꯀꯤ꯫ ꯃꯊꯪꯒꯤ 14 ꯁꯦꯞꯇꯦꯝꯕꯔ, ꯑꯗꯨꯒ ꯃꯔꯤꯁꯨꯕꯅ 14 ꯗꯤꯁꯦꯝꯕꯔꯗ ꯑꯃꯨꯛ ꯂꯩꯔꯤ꯫ ꯃꯌꯥꯝ ꯄꯨꯝꯅꯃꯛꯅ ꯃꯁꯤꯗ ꯂꯥꯛꯄꯤꯗꯨꯅ ꯃꯈꯣꯏ ꯃꯈꯣꯏꯒꯤ ꯆꯌꯦꯠꯅꯕꯗꯣ ꯌꯥꯝ ꯊꯨꯅ ꯂꯣꯏꯁꯤꯟꯅꯕ ꯍꯣꯠꯅꯕꯤꯌꯨ꯫ ꯑꯩꯈꯣꯏꯒꯤ ꯗꯤꯁꯇ꯭ꯔꯤꯛ ꯈꯨꯗꯤꯡꯃꯛꯇ ꯂꯣꯏꯅ ꯇꯧꯏ꯫ ꯑꯩꯈꯣꯏ ꯃꯅꯤꯄꯨꯔꯗ ꯅꯠꯇꯦ, ꯃꯅꯤꯄꯨꯔ ꯁ꯭ꯇꯦꯠꯇ ꯅꯠꯇꯦ, ꯑꯣꯜ ꯑꯣꯚꯔ ꯗ ꯀꯟꯇ꯭ꯔꯤ ꯑꯩꯈꯣꯏ ꯂꯣꯏ ꯇꯧꯕꯅꯤ ꯃꯁꯦ꯫ ꯑꯗꯨꯅ ꯃꯁꯤꯅ ꯑꯩꯈꯣꯏꯒꯤ ꯈ꯭ꯋꯥꯏꯗꯒꯤ ꯑꯣꯜꯇꯔꯅꯦꯇꯤꯞ ꯗꯤꯁꯄ꯭ꯌꯨꯠ ꯔꯤꯗ꯭ꯔꯦꯁꯦꯜ ꯃꯦꯀꯥꯅꯤꯖꯝ ꯍꯥꯏꯅ ꯑꯩꯈꯣꯏꯒꯤ ꯀꯦꯁ ꯇꯧꯅꯗꯅ ꯇꯧꯅꯕꯅꯤ꯫ ꯑꯗꯨ ꯃꯌꯥꯝꯅ ꯃꯁꯦ ꯐꯖꯅ ꯃꯇꯦꯡ, ꯃꯁꯤ ꯈꯨꯗꯣꯡꯆꯥꯕꯁꯦ ꯂꯧꯕꯤꯌꯨ꯫